ꯈꯨꯔꯨꯝꯖꯔꯤ ꯃꯌꯥꯝ ꯉꯁꯤꯗꯤ ꯈꯥꯖꯤꯡ ꯄꯣꯛꯆꯥꯎꯕꯤ ꯊꯣꯡꯒꯦ ꯑꯗꯣ ꯑꯩꯒꯤꯁꯦ ꯌꯥꯝꯅ ꯆꯥꯎꯕꯗꯨꯗꯤ ꯑꯣꯏꯗ꯭ꯔꯦ ꯑꯗꯣ ꯐ꯭ꯔꯦꯁꯅꯤꯅ ꯀꯃꯥꯏꯅ ꯁꯦꯝꯒꯅꯤ ꯍꯥꯏꯕꯗꯨꯁꯨ ꯍꯥꯏꯖꯔꯒꯦ ꯑꯗꯨꯒ ꯑꯁꯤꯁꯦ ꯐ꯭ꯔꯣꯖꯦꯟꯗ ꯑꯗꯨꯝ ꯑꯁꯦꯝꯕ ꯑꯣꯏꯅꯁꯨ ꯀꯣ ꯄꯦꯀꯦꯠꯇ ꯐꯪꯕꯅꯦꯕ ꯑꯗꯣ ꯌꯨꯕꯤꯁꯦ ꯍꯥꯞꯄꯒ ꯊꯣꯡꯗꯣꯏꯅꯤ ꯑꯩꯈꯣꯏꯅ ꯔꯦꯁꯇꯨꯔꯦꯟꯇ ꯆꯥꯕꯗꯣ ꯑꯗꯨꯒꯤ ꯃꯍꯥꯎꯗꯨꯒ ꯆꯞ ꯃꯥꯟꯅꯅ ꯑꯩꯅ ꯈꯤꯇꯪ ꯁꯦꯝꯗꯣꯛꯆꯔꯒ ꯌꯨꯝꯗ ꯂꯩꯕ ꯃꯆꯜ ꯈꯛꯇꯅ ꯊꯣꯡꯗꯣꯏꯅꯤ ꯑꯗꯨ ꯑꯣꯏꯕ ꯇꯥꯔꯒꯁꯨ ꯃꯍꯥꯎꯗ ꯀꯔꯤꯝ ꯈꯦꯠꯅꯕ ꯂꯩꯔꯣꯏ ꯑꯗꯨꯅ ꯍꯧꯖꯤꯛ ꯚꯤꯗꯤꯑꯣꯁꯦ ꯍꯧꯅꯕ ꯇꯧꯖꯔꯒꯦ ꯃꯌꯥꯝ ꯚꯤꯗꯤꯑꯣꯁꯦ ꯁ꯭ꯀꯤꯞ ꯑꯝꯇ ꯇꯧꯗꯅ ꯂꯣꯏꯕ ꯐꯥꯎꯕ ꯃꯤꯠꯌꯦꯡ ꯇꯥꯕꯤꯌꯨ ꯃꯌꯥꯝ ꯉꯁꯤꯒꯤ ꯊꯣꯡꯅꯕ ꯈꯥꯖꯤꯡꯁꯦ ꯁꯤꯗ ꯂꯩꯔꯦ ꯑꯗꯣ ꯈꯥꯖꯤꯡꯁꯦ ꯑꯩꯈꯣꯏ ꯁꯤꯗꯗꯤ ꯑꯗꯨꯝ ꯐ꯭ꯔꯦꯁꯁꯦ ꯐꯪꯉꯦꯕ ꯁꯤꯗꯒꯤ ꯍꯦꯟꯅ ꯆꯥꯎꯕꯁꯨ ꯑꯗꯨꯝ ꯐꯪꯉꯤ ꯑꯗꯣ ꯁꯨꯃꯥꯏꯅ ꯐꯪꯗꯕ ꯇꯥꯔꯒꯁꯨ ꯀꯣ ꯑꯩꯈꯣꯏꯅ ꯐ꯭ꯔꯣꯖꯦꯟꯗ ꯑꯗꯨꯝ ꯄꯦꯀꯦꯠ ꯑꯣꯏꯅ ꯂꯥꯛꯄꯗꯣ ꯑꯗꯨ ꯑꯣꯏꯅ ꯂꯧꯕꯤꯔꯁꯨ ꯌꯥꯅꯤ ꯑꯗꯨꯅ ꯑꯃꯨꯛ ꯍꯦꯟꯅ ꯋꯥꯏ ꯁꯪꯉꯦ ꯍꯥꯏꯗꯤ ꯁꯦꯝꯕ ꯈꯣꯠꯄꯒꯤ ꯀꯩꯝꯇ ꯃꯊꯧ ꯇꯥꯗ꯭ꯔꯦ ꯑꯗꯣ ꯐ꯭ꯔꯦꯁꯅꯤꯅꯀꯣ ꯁꯤ ꯀꯃꯥꯏꯅ ꯁꯦꯝꯒꯦ ꯍꯥꯏꯅ ꯍꯥꯏꯕꯗꯣ ꯑꯩ ꯎꯠꯆꯔꯒꯦ ꯁꯨꯃꯥꯏꯅ ꯃꯀꯣꯛꯁꯦ ꯂꯧꯊꯣꯛꯑꯅꯦꯕ ꯃꯀꯣꯛꯁꯤꯗ ꯐꯠꯇꯕ ꯌꯥꯎꯕꯅꯦꯕ ꯑꯗꯨꯒ ꯁꯨꯃꯥꯏꯅ ꯃꯀꯨꯁꯦ ꯂꯣꯏꯅ ꯈꯣꯛꯇꯣꯛꯄꯤꯔꯅꯤ ꯃꯀꯨꯁꯦ ꯈꯣꯛꯇꯣꯛꯂꯕ ꯃꯇꯨꯡꯗꯀꯣ ꯁꯨꯃꯥꯏꯅ ꯃꯥꯒꯤ ꯃꯅꯒꯟꯁꯦ ꯑꯁꯤꯗꯀꯣ ꯀꯥꯇꯤꯅ ꯅꯠꯇ꯭ꯔꯒ ꯊꯥꯡꯅ ꯀꯛꯄꯤꯔꯅꯦꯕ ꯑꯗꯨꯒ ꯁꯨꯃꯥꯏꯅ ꯑꯃꯨꯕ ꯂꯪ ꯑꯗꯨꯃꯥꯏꯅ ꯇꯧꯕ ꯑꯃ ꯌꯥꯎꯕꯁꯦ ꯑꯁꯤ ꯂꯧꯊꯣꯛꯄꯤꯔꯅꯤ ꯁꯤ ꯂꯧꯊꯣꯛꯄ ꯂꯣꯏꯔꯒꯗꯤꯀꯣ ꯃꯌꯥꯝ ꯁꯦꯝꯕ ꯂꯣꯏꯔꯦ ꯁꯨꯃꯥꯏꯅ ꯈꯥꯖꯤꯡ ꯑꯇꯩꯁꯨ ꯂꯣꯏꯅ ꯁꯦꯝꯕꯤꯔꯅꯤ ꯑꯗꯣ ꯑꯩꯒꯤꯁꯦ ꯁꯦꯝꯕ ꯂꯣꯏꯔꯦ ꯑꯗꯨꯒ ꯑꯩꯅ ꯁꯤꯗ ꯃꯀꯨ ꯂꯧꯊꯣꯛꯇꯕ ꯈꯔ ꯌꯥꯎꯔꯤꯁꯦ ꯑꯁꯤꯁꯦꯒ ꯃꯔꯨꯝ ꯌꯥꯎꯋꯦꯕꯀꯣ ꯃꯕꯨꯛꯂꯣꯝꯗ ꯑꯗꯨꯅ ꯃꯀꯨꯁꯦ ꯂꯧꯊꯣꯛꯄ ꯇꯥꯔꯒꯗꯤ ꯃꯔꯨꯝꯁꯤꯁꯨ ꯇꯥꯈ꯭ꯔꯅꯤ ꯑꯩꯅ ꯂꯧꯊꯣꯛꯇꯕꯅꯦꯕ ꯑꯗꯣ ꯁꯨꯃꯥꯏꯅ ꯑꯗꯨꯝ ꯊꯝꯕꯤꯔꯦ ꯑꯗꯨꯒ ꯍꯧꯖꯤꯛ ꯑꯁꯤꯗ ꯑꯩꯅ ꯇꯤꯜꯍꯧꯁꯦ ꯃꯦꯗꯤꯌꯝ ꯁꯥꯏꯖꯀꯤ ꯑꯍꯨꯝꯈꯛ ꯂꯧꯔꯦ ꯑꯗꯨꯒ ꯇꯤꯜꯍꯧꯁꯦ ꯁꯨꯃꯥꯏꯅꯀꯣ ꯃꯔꯛꯇ ꯃꯔꯤ ꯊꯣꯛꯅꯀꯣ ꯁꯨꯃꯥꯏꯅ ꯀꯛꯄꯤꯔꯅꯤ ꯑꯗꯨꯒꯤ ꯃꯇꯨꯡꯗ ꯀꯨꯞ ꯀꯨꯞꯅ ꯁꯣꯏꯕꯤꯗꯣꯏꯅꯤ ꯍꯧꯖꯤꯛ ꯇꯤꯜꯍꯧꯁꯦ ꯁꯣꯏꯕ ꯂꯣꯏꯔꯦ ꯑꯗꯨꯒ ꯑꯁꯤꯗ ꯌꯨꯕꯤꯁꯦ ꯇꯪꯈꯥꯏ ꯑꯃ ꯂꯧꯔꯦꯕꯀꯣ ꯑꯗꯣ ꯌꯨꯕꯤꯁꯦ ꯈꯔ ꯂꯧꯊꯣꯛꯄꯤꯔꯒ ꯃꯥꯒꯤ ꯃꯅꯒꯟꯁꯦ ꯐꯖꯅ ꯈꯣꯛꯇꯣꯛꯄꯤꯔꯦ ꯃꯅꯒꯟꯒꯤ ꯑꯃꯨꯕꯗꯣ ꯑꯗꯨꯒ ꯑꯁꯤꯗꯅꯀꯣ ꯃꯣꯔꯣꯛ ꯑꯇꯦꯛꯄ ꯈꯔ ꯂꯧꯔꯦ ꯃꯣꯔꯣꯛ ꯑꯇꯦꯛꯄꯁꯤꯒ ꯌꯨꯕꯤꯁꯤꯒ ꯇꯛꯈꯥꯏꯗꯣꯏꯅꯤ ꯍꯧꯖꯤꯛ ꯒ꯭ꯔꯥꯏꯟꯗꯤꯡ ꯖꯥꯔ ꯑꯃꯗ ꯃꯣꯔꯣꯛꯅꯦ ꯌꯨꯕꯤꯅꯦ ꯍꯥꯞꯆꯜꯂꯦ ꯑꯗꯨꯒ ꯏꯁꯤꯡ ꯈꯤꯇꯪ ꯍꯩꯖꯜꯂꯦ ꯍꯧꯖꯤꯛ ꯃꯈꯨꯝꯁꯦ ꯀꯨꯞꯁꯤꯜꯂꯅꯤ ꯑꯗꯨꯒ ꯁꯤ ꯐꯖꯅ ꯇꯛꯈꯥꯏꯕꯤꯔꯅꯤ ꯍꯧꯖꯤꯛ ꯑꯁꯤ ꯇꯛꯄ ꯂꯣꯏꯔꯦ ꯑꯗꯨꯅ ꯃꯈꯨꯝꯁꯦ ꯍꯥꯡꯗꯣꯛꯄꯤꯔꯒꯦ ꯃꯌꯥꯝ ꯌꯦꯡꯕꯤꯌꯨ ꯐꯖꯅ ꯁꯨꯃꯥꯏꯅ ꯑꯣꯏꯒꯗꯕꯅꯦꯕꯀꯣ ꯇꯛꯑ ꯃꯇꯨꯡꯗ ꯍꯧꯖꯤꯛ ꯑꯁꯤꯗꯀꯣ ꯇꯣꯃꯦꯇꯣ ꯑꯅꯤꯈꯛ ꯐꯖꯅ ꯁꯣꯏꯔꯕ ꯃꯇꯨꯡꯗ ꯁꯦꯡꯅ ꯆꯥꯝꯊꯣꯛꯄꯤꯔꯦ ꯑꯁꯤꯁꯨ ꯍꯧꯖꯤꯛ ꯒ꯭ꯔꯥꯏꯟꯗꯤꯡ ꯖꯥꯔ ꯑꯁꯤꯗ ꯍꯥꯞꯆꯤꯟꯕꯤꯔꯅꯤ ꯑꯗꯨꯒ ꯃꯈꯨꯝꯁꯦ ꯀꯨꯞꯁꯤꯜꯂꯒ ꯑꯁꯤꯁꯨ ꯇꯛꯈꯥꯏꯕꯤꯔꯅꯤ ꯇꯛꯄ ꯂꯣꯏꯔꯦ ꯑꯗꯨꯒ ꯑꯁꯤꯗꯀꯣ ꯑꯥꯂꯨ ꯑꯃꯈꯛ ꯑꯩꯅ ꯁꯨꯃꯥꯏꯅ ꯈꯤꯇꯪ ꯆꯥꯎꯇꯛ ꯇꯧꯅ ꯃꯁꯨꯡ ꯇꯥꯅ ꯁꯣꯏꯔꯒ ꯊꯝꯃꯦ ꯍꯧꯖꯤꯛ ꯈꯥꯖꯤꯡꯁꯤꯗꯀꯣ ꯌꯥꯏꯉꯪꯒ ꯊꯨꯝꯒ ꯆꯥꯏꯁꯤꯜꯂꯒ ꯐꯖꯅ ꯇꯣꯠꯁꯤꯟꯕꯤꯔꯅꯤ ꯍꯧꯖꯤꯛ ꯒꯦꯁꯇ ꯈꯥꯡ ꯑꯃ ꯊꯥꯡꯒꯠꯂꯦ ꯊꯥꯎ ꯍꯥꯞꯆꯤꯜꯂꯅꯤ ꯊꯥꯎꯁꯦ ꯍꯪꯒꯥꯝ ꯊꯥꯎ ꯑꯣꯏꯅ ꯍꯥꯞꯄꯦ ꯍꯪꯒꯥꯝ ꯊꯥꯎꯅ ꯍꯥꯞꯄꯁꯤꯅꯀꯣ ꯉꯥ ꯊꯣꯡꯕꯗꯗꯤ ꯃꯍꯥꯎ ꯂꯩꯕ ꯍꯦꯜꯂꯤ ꯍꯧꯖꯤꯛ ꯈꯥꯖꯤꯡꯁꯦ ꯇꯥꯎꯊꯣꯛꯄ ꯂꯣꯏꯔꯦ ꯑꯗꯨꯅ ꯄ꯭ꯂꯦꯠ ꯑꯃꯗ ꯂꯧꯊꯣꯛꯄꯤꯔꯒꯦ ꯑꯗꯨꯒ ꯍꯧꯖꯤꯛ ꯑꯥꯂꯨꯁꯦ ꯑꯃꯨꯛ ꯍꯥꯞꯆꯤꯜꯂꯅꯦꯕ ꯑꯥꯂꯨꯁꯤ ꯑꯃꯨꯛ ꯉꯥꯛꯇꯪ ꯉꯧꯕꯤꯔꯅꯤ ꯑꯥꯂꯨꯁꯦ ꯗꯥꯏꯔꯦꯛ ꯍꯣꯔꯦꯟ ꯍꯥꯞꯄꯗꯣ ꯑꯗꯨꯗꯒꯤꯗꯤ ꯁꯨꯃꯥꯏꯅ ꯉꯥꯛꯇꯪ ꯉꯧꯔꯒ ꯍꯥꯞꯄꯁꯤꯅ ꯃꯍꯥꯎ ꯂꯩꯕ ꯍꯦꯜꯂꯤ ꯍꯧꯖꯤꯛ ꯑꯥꯂꯨꯁꯤꯁꯨ ꯂꯧꯊꯣꯛꯄꯤꯔꯒꯦ तेजपत्तासे थादरगे अदुगा असिना हाइदि दालचीनी एलाइची लोंग गोलमरिचनेबको असे खितंग हापचलनी अदुगा सिदा जीरासे चामच अमका हापचल्ले दो ngaktang ngौरनी अदुगी मतुंगदा हौजिक तिलहौसे हापचलनी तिलहौसे हापला मतुंगदा तिलहौसिना ngahak नौथरकपदो अदु फावबा ngौबिदोइनी हौजिक असिदा चनमसिंग असुबसे चामच अममुक्तंग हापचलनी अदुगा फजना ngौबिरनी ngahak ngौरब मतुंगदा हौजिक असिदा यांगं हापचलनी अदुगा सिना मोरोक असुबनी मोरोक असुबसिसु चामच अमा हापचल्ले अदुगा
ꯑꯁꯤꯅ ꯐꯗꯤꯒꯣꯝ ꯃꯔꯨ ꯑꯁꯨꯕꯅꯦꯕ ꯑꯁꯤꯁꯨ ꯆꯥꯃꯁ ꯑꯃ ꯍꯥꯞꯆꯜꯂꯅꯤ ꯑꯗꯨꯒ ꯑꯁꯤ ꯄꯨꯟꯅ ꯐꯖꯅ ꯉꯧꯕꯤꯔꯅꯤ ꯐꯖꯅ ꯑꯣꯜꯂꯕ ꯃꯇꯨꯡꯗ ꯍꯧꯖꯤꯛ ꯇꯣꯃꯦꯇꯣ ꯃꯍꯤꯁꯦ ꯍꯩꯖꯤꯜꯂꯅꯤ ꯑꯗꯨꯒ ꯃꯤꯅꯤꯠ ꯑꯃꯃꯨꯛꯇꯪ ꯐꯖꯅ ꯉꯧꯕꯤꯔꯅꯤ ꯃꯤꯅꯤꯠ ꯑꯃꯃꯨꯛ ꯉꯧꯔꯕ ꯃꯇꯨꯡꯗꯀꯣ ꯍꯧꯖꯤꯛ ꯑꯥꯂꯨꯁꯦ ꯍꯥꯞꯆꯜꯂꯅꯤ ꯑꯗꯨꯒ ꯑꯥꯂꯨꯁꯤꯒ ꯄꯨꯟꯅ ꯑꯃꯨꯛ ꯐꯖꯅ ꯑꯣꯠꯄꯤꯔꯅꯤ ꯍꯧꯖꯤꯛ ꯑꯁꯤꯗ ꯃꯍꯤ ꯍꯥꯞꯆꯜꯂꯅꯤ ꯉꯁꯥꯏꯒꯤ ꯇꯣꯃꯦꯇꯣ ꯇꯛꯈꯥꯏꯈꯤꯕꯗꯣ ꯑꯗꯨꯗꯣ ꯇꯤꯡꯁꯜꯂꯒ ꯑꯣꯏꯅ ꯍꯥꯞꯄꯦꯕ ꯃꯍꯤꯁꯤ ꯌꯥꯝꯅ ꯍꯥꯞꯇꯣꯏ ꯅꯠꯇꯦ ꯑꯥꯂꯨꯁꯤꯅ ꯃꯨꯟꯕꯒꯤ ꯆꯥꯡꯗꯣ ꯑꯗꯨ ꯐꯥꯎꯗꯅꯦꯕ ꯍꯥꯞꯇꯣꯏꯁꯦ ꯍꯧꯖꯤꯛ ꯃꯈꯨꯝꯁꯦ ꯈꯨꯝꯖꯤꯜꯂꯅꯤ ꯑꯗꯨꯒ ꯑꯥꯂꯨꯁꯦ ꯃꯨꯟꯕ ꯐꯥꯎꯕ ꯁꯧꯍꯜꯂꯅꯤ ꯍꯧꯖꯤꯛ ꯃꯈꯨꯝꯁꯦ ꯍꯥꯡꯗꯣꯛꯄꯤꯔꯒꯦ ꯃꯍꯤꯁꯤꯁꯨ ꯐꯖꯅ ꯀꯪꯁꯜꯂꯦ ꯑꯗꯨꯒ ꯑꯥꯂꯨꯁꯦ ꯃꯨꯜꯂꯦꯕ ꯑꯗꯣ ꯐꯖꯅ ꯑꯣꯠꯂꯕ ꯃꯇꯨꯡꯗ ꯍꯧꯖꯤꯛ ꯉꯁꯥꯏꯒꯤ ꯑꯩꯅ ꯌꯨꯕꯤꯒ ꯃꯣꯔꯣꯛ ꯑꯇꯦꯛꯄꯒ ꯇꯛꯈꯥꯏꯔꯒ ꯊꯝꯈꯤꯕꯗꯣ ꯑꯁꯤ ꯍꯩꯖꯜꯂꯅꯤ ꯃꯌꯥꯝ ꯑꯁꯤꯗ ꯑꯩꯅ ꯑꯥꯂꯨ ꯍꯥꯞꯄꯤꯁꯦ ꯑꯥꯂꯨꯁꯦ ꯍꯥꯞꯇꯕ ꯌꯥꯏꯑꯕ ꯑꯗꯣ ꯑꯥꯂꯨꯁꯦ ꯊꯨꯒꯥꯏꯗꯣꯏꯁꯨ ꯅꯠꯇꯦ ꯁꯨꯃꯥꯏꯅ ꯃꯇꯨꯝ ꯃꯇꯨꯝ ꯑꯗꯨꯝ ꯊꯝꯗꯣꯏꯅꯦꯕ ꯑꯥꯂꯨꯁꯦ ꯍꯥꯞꯇꯕ ꯇꯥꯔꯒꯗꯤ ꯌꯦꯟꯁꯥꯡꯁꯦ ꯌꯥꯝꯅ ꯃꯇꯝ ꯂꯤꯛꯅ ꯑꯗꯨꯝ ꯂꯣꯏꯁꯤꯟꯕ ꯌꯥꯏꯑꯕ ꯑꯗꯨꯕꯨ ꯍꯣꯔꯦꯟ ꯑꯥꯂꯨ ꯃꯇꯨꯝꯁꯦ ꯂꯧꯈꯠꯂꯒ ꯇꯣꯠꯂ ꯆꯥꯕꯒꯤ ꯈꯨꯍꯥꯎꯗꯣ ꯃꯌꯥꯝ ꯍꯌꯦꯡ ꯆꯥꯔ ꯈꯪꯒꯅꯦꯕ ꯑꯗꯨꯅ ꯌꯥꯔꯒꯗꯤ ꯑꯗꯨꯝ ꯑꯥꯂꯨꯁꯦ ꯍꯥꯞꯄꯤꯌꯨ ꯍꯧꯖꯤꯛ ꯌꯨꯕꯤꯗꯣ ꯍꯥꯞꯄꯒ ꯐꯖꯅ ꯑꯣꯠꯂꯦ ꯑꯗꯨꯒꯤ ꯃꯇꯨꯡꯗ ꯃꯍꯤꯁꯦ ꯈꯤꯇꯪ ꯂꯤꯛꯏ ꯍꯥꯏꯅꯀꯣ ꯈꯤꯇꯪ ꯑꯃ ꯍꯥꯞꯆꯜꯂꯦ ꯑꯩꯅ ꯑꯗꯨꯒ ꯍꯧꯖꯤꯛ ꯉꯥꯁꯦ ꯍꯥꯞꯆꯜꯂꯅꯤ ꯍꯧꯖꯤꯛ ꯌꯦꯟꯁꯥꯡꯁꯤꯒꯤ ꯆꯥꯟꯅꯒꯗꯕꯀꯣ ꯏꯁꯥꯒꯤ ꯆꯥꯡꯗ ꯊꯨꯝ ꯍꯥꯞꯆꯜꯂꯅꯤ ꯑꯗꯨꯒ ꯑꯔꯣꯏꯕꯗ ꯖꯤꯔꯥ ꯑꯁꯨꯕꯁꯦ ꯆꯥꯃꯁ ꯇꯪꯈꯥꯏ ꯑꯃꯇꯪ ꯍꯥꯞꯆꯜꯂꯅꯤ ꯃꯌꯥꯝ ꯑꯩꯒꯤ ꯌꯦꯟꯁꯥꯡꯁꯦ ꯊꯣꯡꯕ ꯂꯣꯏꯁꯤꯜꯂꯛꯑꯦ ꯑꯗꯣ ꯁꯤꯒꯤ ꯃꯇꯥꯡꯁꯤꯗ ꯀꯔꯤꯒꯨꯝꯕ ꯘꯤꯁꯦ ꯆꯥꯃꯁ ꯑꯃꯃꯨꯛꯇꯪ ꯍꯥꯞꯄꯤꯔꯒꯗꯤ ꯃꯍꯥꯎꯁꯦ ꯑꯃꯨꯛ ꯍꯦꯟꯅ ꯈꯪꯍꯦꯟ ꯍꯦꯟꯒꯠꯀꯅꯤ ꯑꯗꯣ ꯑꯩꯗꯤ ꯍꯥꯞꯇ꯭ꯔꯦ ꯀꯅꯥꯒꯨꯝꯕ ꯍꯥꯞꯅꯤꯡꯕ ꯂꯩꯔꯒꯗꯤ ꯑꯗꯨꯝ ꯍꯥꯞꯄꯤꯕ ꯌꯥꯒꯅꯤ ꯑꯔꯣꯏꯕꯗ ꯑꯩꯅ ꯑꯋꯥ ꯐꯗꯤꯒꯣꯝꯁꯦ ꯈꯤꯇꯪ ꯍꯥꯞꯆꯜꯂꯦ ꯐꯗꯤꯒꯣꯝ ꯂꯩꯇꯕꯒꯤ ꯑꯗꯨꯝ ꯍꯥꯞꯄꯅꯦꯕꯀꯣ ꯐꯗꯤꯒꯣꯝ ꯑꯣꯏꯅ ꯍꯥꯞꯄꯤꯔꯁꯨ ꯌꯥꯒꯅꯤ ꯅꯠꯇ꯭ꯔꯒ ꯑꯋꯥ ꯐꯗꯤꯒꯣꯝ ꯑꯣꯏꯅ ꯍꯥꯞꯄꯁꯨ ꯑꯗꯨꯝ ꯌꯥꯒꯅꯤ ꯍꯧꯖꯤꯛ ꯌꯦꯟꯁꯥꯡꯁꯦ ꯊꯣꯡꯕ ꯂꯣꯏꯔꯦ ꯊꯥꯡꯊꯔꯦ ꯑꯗꯣ ꯃꯆꯨꯁꯦ ꯉꯥꯡꯁꯪ ꯉꯥꯡꯁꯟꯈ꯭ꯔꯦꯕꯀꯣ ꯊꯣꯡꯉꯤꯉꯩꯗꯅ ꯌꯦꯜꯂꯣ ꯑꯣꯏꯅ ꯎꯔꯒꯁꯨꯀꯣ ꯍꯧꯖꯤꯛ ꯑꯁꯤ ꯑꯩ ꯇꯦꯡꯀꯣꯠ ꯑꯃꯗ ꯍꯥꯞꯆꯔꯒꯦ ꯃꯌꯥꯝ ꯑꯩꯒꯤ ꯉꯁꯤꯒꯤ ꯁꯨꯃꯥꯏꯅ ꯈꯥꯖꯤꯡ ꯊꯣꯡꯕꯁꯦ ꯌꯥꯝ ꯍꯥꯎꯕꯅꯦꯀꯣ ꯑꯩꯈꯣꯏꯅ ꯔꯦꯁꯇꯨꯔꯦꯟꯗ ꯆꯥꯕꯗꯣ ꯑꯗꯨꯒ ꯃꯍꯥꯎꯁꯦ ꯀꯔꯤꯝ ꯈꯦꯠꯅꯗꯕꯅꯤ ꯃꯌꯥꯝꯁꯨ ꯁꯨꯡꯁꯣꯏ ꯁꯣꯏꯗꯅ ꯑꯃꯨꯛꯇꯪꯗꯤ ꯇ꯭ꯔꯥꯏ ꯇꯧꯕꯤꯌꯨ ꯑꯗꯨꯒ ꯌꯦꯡꯕꯤꯌꯨ ꯑꯗꯨꯒ ꯃꯌꯥꯝꯅ ꯚꯤꯗꯤꯑꯣꯁꯤꯅ ꯅꯨꯡꯉꯥꯏꯔꯒꯗꯤ ꯆꯦꯅꯦꯜ ꯑꯁꯤꯕꯨ ꯂꯥꯏꯛ ꯁꯤꯌꯔ ꯁꯕꯁꯀ꯭ꯔꯥꯏꯕ ꯇꯧꯕ ꯀꯥꯎꯕꯤꯒꯅꯨ ꯃꯌꯥꯝꯅ ꯁꯦꯝꯍꯟꯅꯤꯡꯕ ꯃꯊꯦꯜ ꯂꯩꯔꯒꯁꯨ ꯑꯗꯨꯝ ꯍꯥꯏꯕꯤꯔꯛꯎ ꯑꯩ ꯁꯣꯏꯗꯅ ꯃꯈꯥ ꯇꯥꯕ ꯚꯤꯗꯤꯑꯣꯁꯤꯡꯗ ꯁꯦꯝꯅꯕ ꯍꯣꯠꯅꯖꯒꯦ ꯉꯁꯤꯒꯤ ꯑꯣꯏꯅꯗꯤ ꯃꯇꯥꯡ ꯑꯁꯤꯗ ꯂꯣꯏꯁꯤꯟꯖꯔꯒꯦ ꯃꯊꯪꯒꯤ ꯚꯤꯗꯤꯑꯣꯗ ꯑꯃꯨꯛ ꯍꯟꯅ ꯊꯦꯡꯅꯔꯁꯤ ꯕꯥꯏ ꯕꯥꯏ